ꯂꯨꯞꯈ꯭ꯔꯁꯨ ꯏꯔꯣꯟꯗ꯫ ꯂꯦꯡꯗ꯭ꯔꯕ ꯑꯩꯈꯣꯏꯒꯤ ꯂꯟꯅꯤ ꯅꯈꯣꯏꯁꯦ꯫ ꯂꯦꯡꯗ꯭ꯔꯕ ꯑꯩꯈꯣꯏꯒꯤ ꯂꯟꯅꯤ ꯅꯈꯣꯏꯁꯦ꯫ ꯁꯤꯗ ꯌꯥꯏ, ꯅꯥꯗ ꯌꯥꯏ, ꯁꯤꯗ ꯌꯥꯏ, ꯅꯥꯗ ꯌꯥꯏ꯫ ꯅꯣꯡꯗꯝ, ꯀꯥꯏꯗꯅꯣ ꯑꯩꯈꯣꯏꯅ ꯆꯠꯂꯤꯁꯦ? ꯏꯁ, ꯅꯣꯡꯗꯝ ꯀꯥꯏꯅ꯫ ꯀꯩꯅꯣ? ꯀꯤꯟꯅꯗꯣ ꯑꯩ ꯊꯤꯜꯂꯛꯀꯅꯤ꯫ ꯍꯩꯃꯥ, ꯅꯣꯡꯗꯝ, ꯅꯣꯡꯗꯝ ꯍꯥꯏꯗꯅ ꯇꯣꯝꯕ, ꯆꯥꯎꯕ ꯍꯥꯏꯗꯅ ꯀꯧꯔꯒꯕꯨ ꯈꯨꯝꯂꯛꯀꯗ꯭ꯔꯣ? ꯅꯪꯁꯨꯕ, ꯑꯩꯉꯣꯟꯗ ꯇꯃꯥꯁꯅꯥ ꯀꯧꯔꯤꯗꯨꯗꯤ꯫ ꯑꯣ ꯏꯕꯦꯝꯃ, ꯃꯩꯇꯩ ꯑꯩꯈꯣꯏꯒꯤ ꯆꯠꯅꯕꯤꯒ ꯃꯄꯥꯟ ꯂꯝꯒꯤ ꯆꯠꯅꯕꯤꯒ ꯌꯥꯝ ꯃꯥꯟꯅꯗꯕꯅꯦ, ꯈꯪꯉꯕ? ꯑꯩꯈꯣꯏꯒꯤꯗꯤ ꯅꯨꯄꯤꯅ ꯃꯄꯨꯔꯣꯏꯕꯒꯤ ꯃꯃꯤꯡ ꯁꯨꯡꯄꯟ ꯍꯦꯛ ꯄꯟꯅꯗꯕꯅꯦ꯫ ꯅꯪꯕꯨ ꯋꯥꯔꯤꯒ ꯑꯝꯇ ꯇꯥꯗ꯭ꯔꯕꯣ? ꯀꯔꯤ ꯋꯥꯔꯤ? ꯅꯨꯄꯤ ꯑꯃꯒꯤꯅꯦ, ꯃꯄꯨꯔꯣꯏꯕꯗꯣ ꯁꯥꯃꯨ ꯀꯧꯕꯖꯥꯠꯅꯤ ꯃꯃꯤꯡꯁꯦ꯫ ꯁꯥꯃꯨ? ꯑꯧ꯫ ꯑꯗ ꯅꯨꯄꯤꯗꯨꯅ ꯂꯐꯨ ꯏꯔꯣꯝꯕ ꯆꯥꯅꯤꯡꯉꯦꯅ ꯃꯣꯏꯒꯤ ꯏꯪꯈꯣꯜꯗ ꯂꯐꯨ ꯂꯦꯟꯕ ꯆꯠꯄ꯫ ꯑꯗ ꯂꯐꯨꯗꯣ ꯂꯦꯟꯕꯗꯅꯦ, ꯁꯒꯣꯜ ꯂꯥꯛꯏ, ꯑꯃꯗꯣ ꯂꯥꯛꯏ, ꯁꯒꯣꯜ ꯂꯥꯛꯏ, ꯑꯃꯗꯣ ꯂꯥꯛꯏꯅ ꯂꯐꯨ ꯄꯥꯝꯕꯤꯗꯣ ꯊꯣꯛ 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 ꯅꯣꯛꯑꯝꯃꯤ꯫ ꯑꯗꯨꯒꯤ ꯋꯥꯔꯤꯗꯤ ꯇꯥꯗ꯭ꯔꯤꯌꯦ꯫ ꯂꯐꯨ ꯌꯥꯜꯂꯝꯗꯥꯏꯗ ꯅꯣꯝꯅꯕ꯭ꯔꯣ ꯍꯥꯏꯁꯦ? ꯑꯁ, ꯅꯪꯁꯤ ꯃꯍꯧꯁꯥꯒꯤ ꯆꯠꯅꯕꯤꯗꯤ ꯄꯥꯝꯃꯤ, ꯑꯗꯨꯒ ꯄꯔꯥꯗꯤ ꯐꯥꯗꯧ ꯌꯥꯝ ꯋꯥꯠꯂꯤꯗ꯫ ꯇꯧꯔꯗꯧꯅꯤ꯫ ꯑꯣ, ꯁꯥꯃꯨꯅꯅꯦ, ꯈ꯭ꯋꯥꯏꯗꯒꯤ ꯄꯥꯝꯕꯁꯦ ꯂꯐꯨꯅꯤꯗꯅ꯫ ꯍꯣꯏ꯫ ꯑꯗꯨꯅ ꯌꯥꯟꯒꯗꯧꯔꯤꯕ ꯂꯐꯨꯗꯣ, ꯑꯗꯨ ꯁꯥꯃꯨꯒꯤꯅꯦꯅ ꯍꯥꯏꯕꯩ ꯋꯥꯅꯤꯗ꯫ ꯑꯣ, ꯑꯗꯨꯒꯤꯔꯥ? ꯅꯨꯄꯤꯗꯨꯅ ꯁꯒꯣꯜ ꯂꯥꯛꯏ, ꯑꯃꯗꯣ ꯂꯥꯛꯏ ꯍꯥꯏꯔꯤꯕꯗꯣ? ꯑꯃꯗꯣ ꯁꯥꯃꯨꯅꯤꯅꯦ꯫ ꯑꯩꯈꯣꯏꯒꯤ ꯂꯣꯟꯁꯦ ꯋꯥꯍꯟꯊꯣꯛ ꯌꯥꯝꯅꯗꯤ ꯂꯩꯈ꯭ꯔꯖꯥꯠꯅꯤꯀꯣ꯫ ꯑꯗꯨꯅ ꯍꯥꯏꯕ, ꯈꯪꯉꯕ? ꯍꯩꯅꯈꯤꯕ ꯃꯤꯡꯒꯧ, ꯑꯗꯒꯤ ꯂꯣꯟꯆꯠ ꯍꯥꯏꯁꯦ ꯊꯥꯗꯣꯛꯄꯗ ꯌꯥꯝ ꯋꯥꯕꯅꯦꯕ꯫ ꯍꯧꯖꯤꯛꯇꯒꯤ ꯃꯤꯡꯒꯧꯗꯣ ꯈꯔ ꯈꯔ ꯍꯣꯡꯉꯣ ꯍꯥꯏꯕ꯫ ꯍꯣꯏ, ꯏꯕꯨꯡꯉꯣ, ꯑꯗꯨꯒꯤꯁꯨ ꯃꯇꯥꯡ ꯂꯥꯛꯈꯤꯅꯤꯌꯦ꯫ ꯅꯠꯇꯦ, ꯍꯧꯖꯤꯛꯇꯒꯤ ꯅꯣꯏ ꯇꯥꯃꯣ, ꯅꯣꯏ ꯄꯥꯕꯨꯡ ꯀꯧꯔꯣ ꯍꯥꯏꯔꯤꯔꯣ? ꯑꯩꯉꯣꯟꯗ ꯇꯥꯃꯣ ꯀꯧꯕꯗꯨꯗꯤ ꯑꯁ, ꯏꯃꯥꯅ ꯁꯨꯡꯌꯥ ꯌꯥꯔꯣꯏ ꯑꯗꯨꯗꯤ꯫ ꯐꯔꯦ, ꯃꯁꯤ ꯀꯣꯟꯅꯒꯤ ꯋꯥꯅꯤ꯫ ꯃꯇꯨꯡꯗ ꯈꯟꯅꯔꯁꯦꯕ꯫ ꯍꯧꯖꯤꯛ ꯑꯩꯈꯣꯏꯅ ꯆꯠꯂꯤꯁꯦ ꯀꯗꯥꯏꯗꯅꯣ, ꯃꯣꯏ ꯄꯥꯕꯨꯡ? ꯑꯁ, ꯊꯃꯣꯏꯁꯦ ꯀꯥꯏꯔꯦꯍꯦ꯫ ꯅꯪꯗꯤ ꯁꯍꯔꯒꯤ ꯑꯔꯪ ꯑꯔꯥꯛ ꯃꯔꯛꯇ ꯑꯗꯨꯝ ꯂꯩꯔꯦ꯫ ꯑꯗꯨꯅ ꯆꯤꯡꯈꯣꯡ ꯆꯤꯡꯌꯥꯒꯤ ꯐꯖꯕ ꯌꯦꯡꯍꯟꯒꯦ, ꯑꯁꯦꯡꯕ ꯅꯨꯡꯁꯤꯠꯁꯨ ꯐꯪꯍꯟꯒꯦ ꯄꯨꯊꯣꯔꯛꯏꯕ, ꯈꯪꯉꯕ? ꯑꯣ꯫ ꯃꯃꯥ ꯏꯕꯦꯝꯃ, ꯃꯐꯝꯗꯣ ꯌꯧꯔꯦ, ꯒꯥꯔꯤꯗꯒꯤ ꯀꯨꯝꯊꯔꯁꯤ꯫ ꯑꯁ, ꯍꯥꯏꯒꯨꯝꯗꯅ ꯃꯐꯝꯁꯤ ꯌꯥꯝ ꯐꯖꯩꯌꯦ꯫ ꯑꯁ, ꯀꯔꯤꯅꯣ ꯅꯨꯡꯁꯤꯕ ꯈꯣꯟꯖꯦꯜ ꯇꯥꯔꯤꯕꯁꯤꯅ? ꯎꯆꯦꯛꯂꯣ? ꯆꯤꯡꯒꯤ ꯍꯔꯤꯁꯤꯡꯒꯤꯅꯤ꯫ ꯑꯣ꯫ ꯃꯉꯣꯟꯗ ꯋꯥꯕ ꯂꯩꯇꯦ, ꯆꯣꯛꯊꯕ ꯅꯥꯏꯗꯦ꯫ ꯃꯐꯝ ꯈꯪꯗꯅ ꯃꯥꯡꯈ꯭ꯔꯕ ꯃꯄꯨꯔꯣꯏꯕꯕꯨ ꯃꯇꯝ ꯆꯨꯞꯄ ꯀꯧꯖꯕ, ꯇꯦꯡꯊꯥꯖꯕꯅ ꯃꯊꯧꯅꯤ ꯆꯤꯡꯒꯤ ꯍꯔꯤꯒꯤ꯫ ꯀꯕꯤ ꯃꯥꯜꯂꯦ꯫ ꯑꯗꯣ, ꯆꯤꯡꯒꯤ ꯍꯔꯤꯅ ꯃꯄꯨꯔꯣꯏꯕ ꯀꯧꯕ ꯍꯥꯏꯕꯗꯨꯕꯨ ꯀꯩꯒꯤꯅꯣ? ꯊꯥꯏꯅ ꯃꯐꯝꯁꯤꯒꯤ ꯆꯤꯡꯅ ꯄꯨꯡꯀꯣꯏ ꯀꯣꯏꯁꯤꯟꯕ ꯄꯥꯛ ꯆꯥꯎꯔꯕ ꯊꯦꯜ ꯑꯃꯗ ꯈꯨꯟꯖꯥꯎ ꯑꯃ ꯂꯩꯔꯝꯃꯤ꯫ ꯑꯣ꯫ ꯑꯗꯒꯤ ꯈꯨꯜꯗꯨꯒꯤ ꯅꯤꯡꯊꯧꯗꯣ ꯑꯗꯨ ꯌꯥꯝ ꯐꯠꯇꯦ ꯍꯥꯏ꯫ ꯏꯕꯦꯝꯄꯣꯛꯀꯤ ꯋꯥꯔꯤꯒ ꯃꯥꯜꯂꯤꯀꯣ꯫ ꯒ꯭ꯔꯤꯛ, ꯔꯣꯝ, ꯑꯗꯒꯤ ꯃꯥꯂꯦꯝꯒꯤ ꯃꯤꯠ ꯂꯤꯖꯦꯟ ꯂꯩꯔꯤꯕꯁꯤꯡ ꯑꯁꯤꯁꯨ ꯐꯨꯡꯒꯥ ꯋꯥꯔꯤ ꯅꯠꯇ꯭ꯔꯅꯦ? ꯃꯥꯅꯦ꯫ ꯍꯌꯦꯡꯋꯥꯏ ꯅꯪꯁꯨ ꯍꯅꯨꯕꯤ ꯑꯣꯏꯔꯒ ꯅꯁꯨꯁꯤꯡꯗ ꯋꯥꯔꯤ ꯂꯤꯗꯣꯔꯤꯅꯦ꯫ ꯀꯔꯤꯕ? ꯍꯅꯨꯕꯤ ꯑꯣꯏꯔꯒ? ꯃꯍꯧꯁꯥ ꯅꯄꯨꯒ ꯑꯩꯈꯣꯏꯁꯨꯅꯦ ꯆꯤꯡꯈꯣꯡ ꯆꯤꯡꯌꯥꯗ ꯌꯥꯝ ꯆꯠꯂꯛꯏ꯫ ꯑꯁ, ꯃꯐꯝꯗꯨꯗ ꯈꯣꯡꯍꯧꯕ ꯆꯤꯡꯒꯤ ꯍꯔꯤꯁꯤꯡꯒꯤ ꯏꯁꯩꯗꯣ ꯅꯨꯡꯁꯤꯈ꯭ꯔꯦꯗ ꯏꯁꯨꯁꯥ ꯀꯥꯏꯅ ꯍꯥꯏꯗꯣꯏꯅꯤ꯫ ꯂꯧꯅ ꯂꯩꯅꯗ꯭ꯔꯤꯉꯩꯗ ꯋꯥꯔꯤꯗꯤ ꯑꯥ ꯌꯧꯈ꯭ꯔꯦ꯫ ꯉꯥꯏꯈꯣꯅꯦ, ꯉꯁꯥꯏ ꯅꯤꯡꯊꯧ ꯐꯠꯇꯕꯒꯤ ꯋꯥꯔꯤꯗꯨꯅ ꯀꯝꯗꯧꯕ? ꯑꯗꯨꯔꯣ? ꯁꯨꯃꯥꯏꯅ ꯇꯧꯖꯥꯠꯅꯤꯗ꯫ ꯅꯤꯡꯊꯧꯗꯨꯅ ꯃꯥꯒꯤ ꯂꯝꯗ ꯅꯧꯅ ꯄꯣꯛꯄ ꯑꯉꯥꯡ ꯅꯨꯄꯥ ꯈꯨꯗꯤꯡꯃꯛꯁꯦ ꯃꯄꯥ ꯃꯃꯥꯅ ꯃꯥꯡꯍꯟꯒꯗꯕꯅꯤ, ꯉꯝꯗ꯭ꯔꯒꯅ ꯃꯄꯥ ꯑꯣꯏꯅ ꯍꯥꯠꯀꯅꯦꯅ ꯂꯥꯎꯊꯣꯛꯏ꯫ ꯑꯦ, ꯀꯔꯤꯒꯤ? ꯅꯨꯄꯥ ꯌꯥꯝ ꯂꯩꯔꯗꯤ ꯃꯥꯒꯤ ꯃꯍꯨꯠ ꯁꯤꯟꯒꯦ ꯍꯥꯏꯔꯛꯀꯅꯤ꯫ ꯑꯗꯨꯒꯤꯁꯨ ꯃꯊꯛꯇ ꯂꯝꯗꯨꯒꯤ ꯅꯨꯄꯤꯁꯤꯡꯗꯨ ꯃꯥꯒꯤ ꯉꯥꯛꯇ ꯁꯨꯝ ꯑꯣꯏꯅꯤꯡꯉꯤꯗꯅ꯫ ꯇꯨꯀꯠꯆꯗ꯭ꯔꯥ? ꯐꯤꯕꯝꯁꯤꯗ ꯂꯝꯗꯨꯒꯤ ꯃꯔꯥꯏꯕꯛ ꯊꯤꯔꯕ ꯃꯃꯥꯁꯤꯡꯒꯤ ꯇꯦꯡꯊꯥ ꯅꯥꯑꯣꯏꯕ ꯇꯥꯕ ꯉꯝꯂꯛꯇꯕꯗꯒꯤꯅꯦ, ꯃꯥꯏꯀꯩ ꯉꯥꯛꯄ ꯂꯥꯏ ꯀꯧꯕ꯭ꯔꯨꯅ ꯅꯨꯃꯤꯠ ꯀꯌꯥꯅꯤ ꯅꯣꯡ ꯂꯦꯞꯇꯅ ꯆꯨꯍꯟꯕꯗꯒꯤ ꯆꯤꯡꯗꯣꯟ ꯄꯛꯅ ꯏꯁꯤꯡ ꯆꯥꯎꯍꯜꯂꯦꯅ ꯍꯥꯏ꯫ ꯑꯣ꯫ ꯄꯨꯝꯅꯃꯛ ꯃꯥꯡ ꯇꯥꯛꯍꯟꯈꯤ ꯍꯥꯏ꯫ ꯑꯗꯨꯕꯨ ꯃꯃꯥ ꯃꯌꯥꯝꯒꯤ ꯊꯋꯥꯏꯅ ꯆꯤꯡꯒꯤ ꯍꯔꯤ ꯑꯣꯏꯔꯗꯨꯅ ꯎꯇꯣꯟ ꯋꯥꯇꯣꯟꯗ ꯅꯞ ꯅꯞꯇꯨꯅ ꯂꯩꯍꯧꯋꯦꯅ ꯍꯥꯏ꯫ ꯑꯣ꯫ ꯃꯈꯣꯏꯒꯤ ꯃꯤꯀꯞ ꯈꯣꯟꯅꯤ ꯉꯁꯤ ꯑꯩꯈꯣꯏꯅ ꯇꯥꯔꯤꯕꯁꯤ꯫ ꯑꯣ꯫ ꯑꯗꯨꯒ ꯃꯐꯝꯗꯨꯗꯒꯤ ꯆꯦꯟꯊꯔꯛꯄ ꯏꯁꯤꯡꯅ ꯃꯅꯤꯄꯨꯔꯒꯤ ꯇꯨꯔꯦꯜ ꯃꯌꯥꯝꯒꯤ ꯍꯧꯐꯝꯁꯨ ꯑꯣꯏꯈꯤ꯫ ꯑꯣ꯫ ꯃꯗꯨꯒꯤ ꯃꯅꯨꯡꯗ ꯃꯥꯡꯗ ꯎꯔꯤꯕ ꯇꯨꯔꯦꯜꯁꯤꯁꯨ ꯑꯃꯅꯤ꯫ ꯌꯦꯡꯉꯨꯅꯦ, ꯑꯁꯦꯡꯕ ꯋꯥꯔꯤꯒ ꯃꯥꯜꯂꯦ꯫ ꯏꯄꯨꯗꯤ ꯋꯥꯔꯤ ꯂꯤꯕ ꯌꯥꯝ ꯍꯩꯗꯧꯔꯤ꯫ ꯑꯣ, ꯑꯗꯣ ꯏꯕꯦꯟꯁꯨ ꯈꯔ ꯈꯪꯖꯤꯜꯂꯣ꯫ ꯐꯔꯦ, ꯇꯣꯛꯑꯁꯤꯁꯦ꯫ ꯀꯅꯥꯒꯨꯝꯕꯅ ꯇꯥꯈ꯭ꯔꯒ ꯏꯕꯥꯅꯤꯁꯦ ꯂꯧꯅ ꯂꯩꯅꯕ ꯑꯣꯏꯅ ꯈꯟꯈ꯭ꯔꯅꯤ꯫ ꯑꯦ, ꯑꯣꯏꯗꯣꯔꯤꯁꯤꯗꯤ꯫ ꯍꯧꯖꯤꯛꯇꯤ ꯑꯣꯏꯗ꯭ꯔꯤꯗꯅ꯫ ꯉꯥꯏꯈꯣꯅꯦ꯫ ꯆꯤꯡꯃꯥꯏꯗ ꯉꯧꯔꯣꯛ ꯉꯧꯅ ꯁꯥꯠꯂꯤꯕ ꯂꯩꯁꯦ ꯀꯩ ꯂꯩꯅꯣ ꯁꯤꯕꯣ? ꯑꯦ꯫ ꯋꯥꯔꯤ ꯊꯩꯗꯣꯛꯄꯗꯤ ꯍꯩꯅꯦ ꯅꯪꯁꯨ꯫ ꯋꯥꯔꯤ ꯊꯩꯗꯣꯛꯄ ꯅꯠꯇꯤꯌꯦ, ꯍꯥꯏꯔꯛꯑꯣꯕ꯫ ꯑꯁꯤꯅꯦ ꯆꯤꯡꯊ꯭ꯔꯥꯎ ꯍꯥꯏꯕ ꯂꯩꯗꯣ꯫ ꯑꯣ, ꯑꯩꯗꯤ ꯍꯤꯃꯥꯂꯣꯏꯒꯤ ꯎꯟꯅ ꯀꯨꯞꯄ ꯆꯤꯡꯃꯥꯏ ꯃꯥꯜꯂꯦ꯫ ꯑꯁ, ꯐꯖꯈ꯭ꯔꯦꯗ꯫ ꯅꯪꯉꯣꯟꯗꯒꯤꯗꯤ ꯍꯦꯟꯗꯦꯗ꯫ ꯑꯗꯨꯛ ꯌꯥꯝꯅ ꯊꯥꯒꯠꯄꯤꯔꯅꯨ, ꯄꯛꯆꯗ꯭ꯔꯦ꯫ ꯑꯗꯨ ꯅꯣꯡꯗꯝ꯫ ꯑꯁ, ꯑꯃꯨꯛꯁꯨ ꯑꯃꯨꯛ ꯍꯥꯏꯔꯛꯑꯦ꯫ ꯑꯣ, ꯃꯣꯏꯄꯥ ꯑꯣꯏꯒꯗꯕ, ꯑꯣꯏꯗꯤ ꯑꯣꯏꯗ꯭ꯔꯤꯕ, ꯀꯣꯔꯧꯅ ꯆꯤꯡꯌꯥ ꯇꯝꯂꯛꯂꯦ, ꯏꯔꯥꯟꯌꯥꯏꯗ ꯍꯜꯋꯥꯏ ꯔꯁꯤꯗꯣ꯫ ꯁꯤꯗꯤ ꯌꯥꯔꯕ? ꯌꯥꯔꯦ, ꯌꯥꯔꯦ, ꯌꯥꯔꯦ꯫ ꯑꯗꯣ, ꯂꯝꯕꯤꯗꯒꯤ ꯏꯃꯥꯒꯤ ꯆꯤꯡꯍꯤ ꯃꯌꯥꯜ ꯑꯣꯏꯅꯕ ꯂꯥꯏꯕꯛꯉꯧ, ꯑꯗꯒꯤ ꯍꯧꯅꯥ ꯈꯔꯗꯤ ꯍꯦꯛꯈꯤꯁꯤꯗꯅ꯫ ꯍꯦꯛꯈꯤꯁꯦ꯫ ꯁꯪꯕ꯭ꯔꯩꯅꯦ, ꯍꯩꯕꯤꯅꯦ, ꯍꯩꯀ꯭ꯔꯨꯒꯗꯨꯗꯤ ꯑꯩꯈꯣꯏꯗꯁꯨ ꯑꯗꯨꯝ ꯍꯧꯔꯤꯗꯅꯀꯣ꯫ ꯑꯗꯨꯕꯨꯗꯤ ꯌꯥꯏꯗ꯫ ꯏꯃꯥꯒꯤ ꯆꯤꯡꯍꯤꯗꯣ ꯑꯩꯒꯤꯁꯨ ꯌꯥꯎꯔꯤꯅꯦ꯫ ꯉꯁꯤꯁꯨ ꯌꯨꯝ ꯆꯠꯂꯒ ꯏꯃꯥꯗꯒꯤ ꯈꯔ ꯂꯧꯈꯤꯁꯤꯔꯥ ꯈꯪꯗꯦ꯫ ꯅꯍꯥꯟ ꯏꯃꯥꯅ ꯄꯤꯕꯗꯨꯁꯨꯅꯦ, ꯃꯅꯝ ꯅꯨꯡꯁꯤ ꯍꯥꯏꯗꯅ ꯃꯧ ꯃꯌꯥꯝꯅ ꯂꯣꯏ ꯂꯥꯛꯅꯈ꯭ꯔꯕ꯫ ꯑꯩꯕꯨ ꯂꯨꯖꯕ ꯐꯪꯍꯧꯗꯦ꯫ ꯆꯦꯡꯍꯤꯒꯤ ꯃꯅꯝ ꯑꯁꯤꯗꯤ꯫ ꯏꯃꯥ! ꯎꯃꯅꯤ ꯃꯃꯧꯅ ꯆꯥꯟꯅꯖꯩ꯫ ꯆꯠꯁꯤꯜꯂꯛꯑꯣ꯫ ꯑꯣꯖꯥ ꯈꯣꯡꯖꯣꯝ ꯄꯔꯕ ꯁꯛꯄ꯫ ꯌꯥꯔꯦ, ꯒꯥꯔꯤ ꯊꯧꯕꯤꯔꯣ꯫ ꯍꯤꯗꯥꯛ ꯀꯥꯟꯅꯕ ꯄꯥꯝꯕꯤꯗ ꯔꯤꯁꯥꯔꯆ ꯇꯧꯏ ꯍꯥꯏ, ꯑꯗꯨꯒ ꯀꯕꯤ ꯑꯣꯏꯔꯤꯕ꯭ꯔꯥ, ꯈꯣꯡꯖꯣꯝ ꯄꯔꯕ ꯁꯛꯂꯤꯕ꯭ꯔꯥ? ꯑꯩꯗꯤ ꯀꯣꯛꯀ ꯉꯥꯎꯗꯧꯔꯤꯌꯦ꯫ ꯑꯣ, ꯍꯌꯦꯡ ꯂꯩꯔ ꯉꯥꯎꯔꯣꯏ, ꯆꯠꯁꯤꯜꯂꯛ꯫ ꯅꯨꯡꯁꯤ ꯀꯔꯤ ꯑꯣꯏꯔꯛꯁꯤꯒꯦ, ꯅꯨꯖꯥ ꯋꯥꯈꯜ ꯊꯦꯟꯃꯜꯂꯤ꯫ ꯅꯨꯡꯁꯤꯅ ꯁꯨꯡꯂꯥꯡꯒꯤꯗꯃꯛ ꯃꯃꯥ! ꯀꯥꯏꯈꯔꯦꯅꯦ ꯑꯩꯒꯤ ꯊꯃꯣꯏ꯫ ꯃꯃꯥ, ꯀꯣꯟꯅ ꯅꯨꯡꯉꯥꯏꯔꯣꯗ꯫ ꯑꯩꯕꯨ ꯆꯥ ꯑꯃꯇ ꯍꯥꯟꯅ ꯄꯤꯊꯛꯈꯣꯅꯦ꯫ ꯑꯣꯍꯣ, ꯂꯣꯏꯔꯦ, ꯂꯣꯏꯔꯦ, ꯄꯣꯔꯛꯑꯦ꯫ ꯀꯔꯤꯒꯤꯅꯣ ꯃꯣꯏ ꯃꯄꯥꯅ ꯑꯗꯨꯛ ꯌꯥꯝꯅ ꯇꯍꯥ ꯇꯍꯥꯕꯤꯔꯤꯕꯣ? ꯃꯍꯧꯁꯥꯒꯨꯝꯅ ꯑꯣꯐꯤꯁ ꯀꯥꯕꯁꯨ ꯅꯠꯇ꯭ꯔꯦ꯫ ꯆꯥ ꯊꯛꯄ, ꯆꯥꯛ ꯆꯥꯕꯗ ꯇꯍꯥ ꯇꯍꯥꯕ ꯈꯔꯁꯨ ꯇꯣꯛꯄꯤꯔꯣ꯫ ꯍꯅꯨꯕꯤ ꯑꯩ ꯎꯀꯥꯏ ꯇꯛꯑꯦ, ꯁꯤꯗꯣꯔꯦ꯫ ꯑꯩꯅ ꯃꯣꯏ ꯃꯄꯥꯗ ꯄꯤꯖ ꯄꯤꯊꯛꯅꯤꯡꯗꯕ ꯍꯥꯏꯗꯤ ꯅꯠꯇꯦꯀꯣ꯫ ꯑꯩꯁꯨ ꯈꯪꯉꯤꯗ꯫ ꯑꯗꯨꯕꯨꯅꯦ, ꯆꯍꯤ ꯀꯌꯥ ꯍꯩꯅꯗꯨꯅ ꯂꯥꯛꯂꯕ ꯂꯣꯟꯆꯠꯁꯦ ꯀꯥꯎꯍꯧꯕ ꯉꯝꯗꯦꯅꯦ꯫ ꯑꯌꯨꯛ ꯌꯥꯍꯧꯕꯗ ꯃꯃꯥꯒꯤ ꯆꯥ ꯍꯥꯟꯅ ꯅꯤꯡꯁꯤꯡꯂꯛꯏ꯫ ꯑꯩꯈꯣꯏ ꯃꯃꯥꯅ ꯊꯣꯡꯕ ꯆꯥꯛ ꯌꯦꯟꯁꯥꯡ, ꯁꯤꯡ ꯃꯆꯦꯠ ꯑꯃ ꯍꯥꯞꯄꯗ ꯆꯉꯥꯡꯒꯤ ꯃꯍꯥꯎꯗꯤ ꯀꯔꯤ ꯍꯥꯏꯅꯤ? ꯀꯥꯎꯕ ꯁꯨꯡꯉꯝ ꯍꯦꯛ ꯉꯝꯗꯦꯅꯦ꯫ ꯃꯣꯏ ꯃꯄꯥꯒꯤꯁꯤ ꯑꯩꯕꯨ ꯊꯥꯒꯠꯄꯁꯨ ꯃꯥꯜꯂꯤ, ꯁꯤꯊꯕꯒꯨꯝꯁꯨ ꯇꯧꯏꯗ꯫ ꯅꯠꯇꯦꯅꯦ, ꯅꯪꯅ ꯑꯗꯨꯛ ꯅꯨꯡꯉꯥꯏꯔꯤꯕ ꯑꯗꯨꯕꯨ ꯅꯠꯇꯦ, ꯇꯝꯐꯥꯁꯅꯥꯗꯨ ꯃꯧ ꯑꯣꯏꯅ ꯂꯥꯛꯀꯅꯤ ꯍꯥꯏꯔꯕꯣ? ꯍꯥ? ꯉꯔꯥꯡ ꯂꯥꯛꯑꯒ ꯍꯥꯏꯔꯝꯃꯤ꯫ ꯍꯥꯏ, ꯍꯥꯏ, ꯅꯪꯗꯤ ꯀꯔꯤ ꯍꯥꯏꯈꯤ? ꯍꯥ? ꯀꯔꯤ ꯍꯥꯏꯔꯨꯅꯤ? ꯅꯍꯥꯛ ꯈꯨꯅꯨꯡ ꯅꯨꯄꯤꯅꯤ, ꯅꯀꯨꯕꯣꯛ ꯑꯣꯏꯒꯗꯕꯅ ꯌꯥꯗꯦ꯫ ꯁꯤ ꯃꯉꯥꯏꯅꯤ꯫ ꯍꯩ, ꯃꯗꯨꯝ ꯑꯣꯏ ꯍꯥꯏꯈꯤꯕ꯭ꯔꯥ ꯅꯪꯕꯣ? ꯍꯥ? ꯍꯥꯏꯈꯤ꯫ ꯑꯣꯟꯊꯣꯛꯄꯅꯤꯗꯀꯣ ꯅꯪꯁꯦ, ꯃꯃꯥ꯫ ꯅꯠꯇꯦ, ꯑꯩ ꯃꯥꯕꯨ ꯄꯥꯝꯗꯕ ꯅꯠꯇꯦꯅꯦ꯫ ꯑꯩꯁꯨ ꯏꯁꯨ ꯑꯣꯏꯅꯤꯡꯂꯕꯅꯤꯅꯦ꯫ ꯑꯗꯨꯕꯨ ꯅꯪꯅ ꯍꯦꯟꯅ ꯋꯥꯒꯗꯕ꯫ ꯑꯗꯨꯒ ꯏꯆꯥꯒꯤ ꯔꯤꯁꯥꯔꯆꯁꯨ ꯃꯄꯨꯡ ꯐꯥꯗ꯭ꯔꯤ ꯐꯥꯎꯕꯗꯗꯤ ꯍꯥꯏꯕꯒꯤ ꯋꯥꯅꯤꯅꯦ꯫ ꯃꯣꯏ ꯃꯄꯥꯁꯦ ꯑꯍꯜ ꯑꯣꯏꯔꯛꯄꯒꯤ ꯑꯉꯥꯡ ꯑꯃ ꯑꯣꯏꯔꯕ꯭ꯔꯥ ꯀꯩꯅꯣ? ꯃꯅꯦꯝꯄꯣꯛ ꯋꯥꯅꯕ ꯃꯧ ꯊꯤꯕꯅꯤ ꯍꯥꯏꯕꯁꯦ ꯃꯤꯅ ꯍꯥꯏꯅꯕ ꯇꯥꯗꯦꯗ꯫ ꯃꯃꯥ, ꯃꯤꯅ ꯍꯥꯏꯅꯗ꯭ꯔꯕꯁꯨ ꯑꯩꯅ ꯉꯁꯤ ꯍꯥꯏꯔꯦ, ꯇꯥꯔꯣꯅꯦ꯫ ꯍꯥꯏꯃ, ꯑꯋꯣꯏꯕꯅ ꯍꯦꯛꯇ ꯑꯃ ꯍꯥꯏꯔꯦ ꯋꯥꯅꯤ꯫ ꯅꯠꯇꯦ, ꯑꯩꯈꯣꯏꯒꯤ ꯃꯧ ꯑꯣꯏꯒꯗꯧꯔꯤꯕ ꯅꯨꯄꯤꯗꯨ ꯌꯥꯝ ꯏꯪꯉꯤ ꯇꯞꯄꯤ꯫ ꯏꯄꯥ ꯏꯄꯨꯒꯤ ꯆꯠꯅꯔꯣꯜ, ꯊꯛꯁꯤ ꯈꯥꯁꯤ ꯂꯣꯏꯅ ꯈꯪꯉꯤ꯫ ꯃꯁꯛꯁꯨ ꯂꯥꯏ ꯃꯆꯥꯒꯨꯝꯃꯤ꯫ ꯏꯆꯥꯅ ꯄꯥꯝꯖꯕ, ꯑꯗꯨꯒ ꯃꯅꯦꯝ ꯑꯩꯅꯁꯨ ꯈꯣꯏꯗꯥꯖꯕ ꯏꯃꯧ ꯑꯣꯏꯗꯣꯔꯤꯅꯤ꯫ ꯑꯗꯣ ꯃꯀꯨꯕꯣꯛ ꯑꯣꯏꯒꯗꯧꯔꯤꯕꯒꯤ ꯂꯤꯆꯠꯁꯨ ꯈꯪꯉꯝꯅꯤꯗ ꯀꯩꯅꯣ꯫ ꯀꯔꯤꯒꯤꯅꯣ? ꯍꯥ? ꯑꯩꯒꯤ ꯂꯤꯆꯠ ꯍꯥꯏꯗꯤ? ꯑꯣ, ꯏꯟꯖꯥꯡ ꯃꯣꯔꯣꯛ ꯁꯥꯔꯕ, ꯊꯨꯝ ꯌꯥꯛꯑꯗꯤ ꯏꯁꯤꯡ ꯍꯩꯖꯤꯟꯒꯜꯂꯤ ꯍꯥꯏꯕꯗꯣ꯫ ꯑꯩ ꯃꯗꯨꯃꯗꯤꯅꯦ, ꯍꯥꯟꯅ ꯈꯪꯂꯝꯗ꯭ꯔꯕꯁꯨ ꯅꯪꯅ ꯈꯪꯍꯟꯒꯗꯕ, ꯈꯪꯉꯕ꯭ꯔꯥ? ꯅꯠꯇꯦ꯫ ꯃꯣꯏ ꯃꯄꯥꯅ ꯃꯧ ꯂꯥꯛꯑꯒ ꯃꯅꯦꯝ ꯋꯥꯅꯤ, ꯋꯥꯅꯤ ꯍꯥꯏꯕꯨ ꯀꯩꯒꯤꯅꯣ? ꯃꯁꯤꯕꯨ ꯈꯪꯗ ꯃꯥꯜꯂꯦꯅꯦ꯫ ꯑꯩ ꯍꯥꯏꯒꯦ ꯇꯥꯎ꯫ ꯃꯍꯥꯛꯁꯦ ꯑꯣꯐꯤꯁꯀꯤ ꯊꯕꯛ ꯇꯧꯏ꯫ ꯑꯣꯐꯤꯁ ꯃꯇꯝ ꯆꯥꯅ ꯀꯥꯗꯕ ꯀꯨꯝꯗꯕ ꯌꯥꯔꯣꯏ꯫ ꯑꯗꯨꯅ ꯌꯨꯝꯒꯤ ꯊꯕꯛꯇ ꯑꯀꯥꯏꯕ ꯂꯥꯛꯀꯅꯤ ꯍꯥꯏꯕ ꯋꯥꯅꯤ꯫ ꯑꯗꯨꯅ ꯑꯀꯥꯏꯕꯁꯤꯡꯗꯨ ꯃꯦꯟꯁꯤꯟꯅꯅꯕ ꯍꯣꯠꯅꯕꯗ ꯃꯅꯦꯝ ꯋꯥꯒꯅꯤ ꯍꯥꯏꯕ ꯋꯥꯅꯤꯅꯦꯍꯦ꯫ ꯍꯣ, ꯂꯩꯃꯤꯟꯅꯔꯒ ꯑꯋꯥ ꯑꯅꯥ ꯄꯨꯃꯤꯟꯅꯗꯕ ꯌꯥꯕ꯭ꯔꯣ? ꯑꯩ ꯑꯗꯨꯒꯤꯕꯨꯗꯤ ꯌꯥꯏꯗ, ꯌꯥꯏꯗ꯫ ꯃꯅꯦꯝꯅ ꯃꯅꯤ, ꯑꯗꯨꯒ ꯃꯃꯧꯅ ꯇꯝꯐꯥ꯫ ꯄꯨꯟꯁꯤꯟꯅꯔꯒ ꯃꯅꯤ ꯇꯝꯐꯥ꯫ ꯍꯩ, ꯃꯁꯤ ꯇꯥꯕꯗ ꯅꯨꯡꯉꯥꯏꯇꯦ꯫ ꯑꯗꯨꯗꯤ ꯇꯝꯐꯥ ꯃꯅꯤ꯫ ꯍꯥ, ꯍꯩ, ꯎꯔꯕꯔꯥ? ꯃꯃꯧꯅ ꯃꯅꯦꯝꯒꯤ ꯃꯃꯥꯡ ꯊꯥꯔꯤꯕꯁꯦ꯫ ꯍꯥ? ꯍꯩꯗꯀꯣ, ꯃꯣꯏ ꯃꯄꯥꯒꯤ ꯑꯪꯀꯁꯦ꯫ ꯑꯩ ꯃꯃꯥ, ꯑꯩ ꯐꯥꯒꯤ ꯇꯧꯅꯤꯗ꯫ ꯐꯔꯦ, ꯐꯔꯦ꯫ ꯀꯨꯝꯁꯤꯗꯤ ꯃꯈꯣꯏ ꯂꯨꯍꯣꯡꯕꯤꯔꯁꯤꯀꯣ꯫ ꯃꯣꯏ ꯃꯄꯥ, ꯑꯋꯣꯏꯕꯅꯤꯀꯣ꯫ ꯅꯨꯡꯉꯥꯏꯖꯔꯦꯗ, ꯏꯃꯧꯒ ꯉꯁꯤꯃꯛ ꯄꯥꯎ ꯐꯥꯎꯅꯔꯒꯦ꯫ ꯐꯥꯎꯅꯧ, ꯐꯥꯎꯅꯧ꯫ ꯖꯥꯇꯤ ꯀꯧꯕꯤ ꯁꯛꯍꯦꯟꯕꯤ꯫ ꯃꯣꯟꯗꯥꯗꯤ ꯅꯨꯡꯉꯥꯏꯅ ꯂꯩꯀꯣ꯫ ꯇꯝꯐꯥꯁꯅꯥ꯫ ꯏꯃꯥ꯫ ꯀꯩꯅꯣ ꯅꯪꯅ ꯄꯨꯔꯛꯏꯗꯨꯗꯤ? ꯏꯃꯥꯒꯤ ꯆꯦꯡꯍꯤ ꯃꯌꯥꯟꯅꯦ꯫ ꯑꯣ, ꯑꯣ, ꯑꯣ꯫ ꯉꯥꯁꯨ ꯈꯔ ꯌꯥꯎꯔꯛꯏ꯫ ꯅꯪꯒꯤ ꯅꯇꯧꯁꯤꯗꯤ ꯃꯧ ꯑꯣꯏꯔꯕ ꯃꯇꯨꯡꯗ ꯅꯄꯥꯝ ꯆꯠꯂꯨꯕꯒ ꯃꯥꯜꯂꯤꯀꯣ꯫ ꯏꯃꯥꯁꯤꯃ, ꯆꯤꯡꯗꯒꯤ ꯏꯃꯥꯟꯅꯕꯤ ꯑꯃ ꯑꯩꯈꯣꯏꯒ ꯊꯕꯛ ꯇꯧꯃꯤꯟꯅꯩꯌꯦ꯫ ꯃꯥꯅ ꯌꯨꯝꯗ ꯆꯠꯄꯗ ꯆꯦꯡꯍꯤ ꯃꯆꯟ ꯄꯨꯍꯜꯂꯛꯄꯅꯦ꯫ ꯃꯥꯒꯤꯁꯨ ꯆꯦꯡꯍꯤ ꯄꯤꯔꯛꯇꯕ ꯌꯥꯔꯣꯏ ꯍꯥꯏꯕꯅꯦ, ꯏꯃꯥ꯫ ꯍꯣꯏ, ꯏꯃꯥ꯫ ꯑꯐꯨꯠꯄ ꯂꯩꯔꯗꯤ ꯈꯔ ꯄꯨꯈꯤꯒꯦ꯫ ꯏꯃꯥꯟꯅꯕꯤ ꯑꯇꯩꯅꯁꯨ ꯌꯥꯝ ꯍꯥꯏꯌꯦ, ꯏꯃꯥ꯫ ꯑꯩꯈꯣꯏꯒꯤ ꯑꯣꯐꯤꯁꯇꯅꯦ, ꯏꯃꯥꯒꯤ ꯆꯦꯡꯍꯤꯁꯦ ꯐꯖꯅ ꯃꯃꯤꯡ ꯆꯠꯂꯦ꯫ ꯏꯃꯧꯅ ꯏꯃꯥꯕꯨ ꯊꯥꯒꯠꯄꯁꯤꯗꯤ ꯊꯥꯒꯠꯂꯤꯗꯀꯣ꯫ ꯅꯣꯡꯃ ꯇꯥꯔꯛꯇꯅ ꯑꯩ ꯈ꯭ꯋꯥꯡ ꯇꯦꯛꯀꯅꯤꯀꯣ꯫ ꯇꯥꯔꯛꯑꯁꯨ ꯂꯩꯕꯥꯛ ꯁꯣꯛꯍꯜꯂꯣꯏꯌꯦ, ꯏꯃꯥ꯫ ꯑꯩꯅ ꯑꯣꯛꯀꯅꯤꯌꯦ꯫ ꯑꯩꯈꯣꯏꯒꯤ ꯄꯤꯌꯣꯟ ꯑꯃꯗꯅ ꯎꯀꯥꯕꯤ ꯁꯤꯡꯈꯤꯌꯦ꯫ ꯉꯁꯤꯗꯤ ꯃꯗꯨꯁꯨ ꯍꯦꯛ ꯄꯨꯔꯛꯑꯦ꯫ ꯑꯩꯈꯣꯏꯅ ꯈꯔ ꯆꯥꯔꯒꯦ, ꯏꯃꯥ꯫ ꯑꯗꯨꯒ ꯏꯃꯥꯈꯣꯏꯅ ꯈꯔ ꯆꯥꯕꯤꯔꯣ꯫ ꯉꯥꯁꯤꯗꯤ 10ꯃꯨꯛꯇꯅꯤ, ꯏꯃꯥ, ꯊꯝꯖꯟꯕꯤꯌꯨ꯫ ꯍꯥꯏ, ꯑꯩ ꯌꯥꯝꯃꯜꯂꯤ꯫ ꯅꯣꯏ ꯃꯤꯌꯥꯝꯗꯨꯗ ꯀꯣꯟꯅꯔꯔꯣꯏ꯫ ꯌꯥꯅꯤ, ꯏꯃꯥ꯫ ꯑꯗꯨ ꯏꯕꯦꯝꯃ, ꯄꯦꯡꯕꯥꯗꯤ ꯐꯥꯗꯦ ꯍꯥꯏꯕ꯭ꯔꯣ? ꯃꯗꯨꯗꯤ ꯅꯤꯉꯣꯜ ꯆꯥꯛꯀꯧꯕ ꯃꯇꯝꯒꯤ ꯑꯣꯏꯕ ꯏꯅꯥꯛ ꯈꯨꯟꯕ ꯁꯦꯟꯖꯥꯎ ꯄꯥꯏꯕꯒꯤ ꯉꯥ ꯑꯣꯏꯔ ꯃꯥꯜꯂꯦ, ꯏꯃꯥ꯫ ꯆꯨꯝꯃꯤ꯫ ꯅꯤꯉꯣꯜ ꯆꯥꯛꯀꯧꯕꯒꯤ ꯃꯇꯝꯗ ꯉꯥ ꯃꯦꯂꯥ ꯍꯥꯏꯁꯦ ꯁꯦꯟꯒꯤ ꯃꯦꯂꯥꯅꯤ꯫ ꯃꯃꯥ, ꯅꯪꯅ ꯍꯥꯏꯕ ꯆꯨꯝꯃꯤꯅꯦ꯫ ꯍꯥꯏꯃ, ꯃꯣꯏ ꯃꯄꯥ ꯂꯥꯛꯄ ꯎꯍꯧꯗꯦ꯫ ꯑꯩ ꯀꯗꯥꯏꯗꯒꯤ ꯎꯒꯗꯒꯦꯅꯦ? ꯍꯥ? ꯃꯅꯤꯒ ꯇꯝꯐꯥꯒ ꯄꯨꯟꯈ꯭ꯔꯕꯗꯕ, ꯍꯥ? ꯑꯩꯈꯣꯏ ꯂꯩꯕꯥꯛꯁꯤ ꯂꯣꯏꯔꯦꯗꯣ, ꯄꯨꯡꯃꯥꯡ ꯃꯥꯡꯂꯦ꯫ ꯍꯩꯃ, ꯀꯩꯗꯧꯕ ꯌꯥꯎꯔꯒꯦ? ꯍꯦ, ꯌꯦꯡꯉꯨ, ꯑꯩꯈꯣꯏꯒꯤ ꯄꯥꯠ ꯇꯨꯔꯦꯟꯁꯤꯡꯗꯅꯦ, ꯃꯍꯧꯁꯥꯗꯒꯤ ꯐꯪꯕ ꯉꯥꯇꯣꯟ ꯈꯥꯕꯛ, ꯉꯥꯍꯧ ꯉꯥꯅꯣꯏ, ꯄꯦꯡꯕꯥ ꯊꯔꯥꯛ, ꯁꯔꯦꯡ ꯉꯥꯇꯦꯟꯀ ꯍꯥꯏꯕꯗꯣ ꯂꯩꯈꯤꯗ꯭ꯔꯦꯅꯦꯍꯦ꯫ ꯉꯥꯗ ꯅꯠꯇꯦꯗꯣ ꯏꯕꯦꯝꯃ, ꯂꯝꯕꯤꯒꯤ ꯁꯣꯔꯣꯛꯇ ꯅꯥꯁꯤꯛ, ꯒꯨꯜꯃꯣꯍꯣꯔꯒꯨꯝꯕ ꯃꯤꯔꯝꯒꯤ ꯄꯥꯝꯕꯤꯁꯤꯡꯅ ꯄꯔꯦꯡ ꯄꯔꯦꯡ꯫ ꯄꯥꯠ, ꯇꯨꯔꯦꯟ ꯃꯄꯥꯟꯁꯤꯡꯗꯅ ꯀꯅꯥꯒꯤ ꯅꯥꯄꯤ ꯇꯨꯖꯣꯝꯕꯤ, ꯀꯕꯣ ꯅꯥꯄꯤ ꯉꯥꯛꯇ꯫ ꯀꯣꯡꯒ꯭ꯔꯦꯁ ꯒ꯭ꯔꯥꯁ ꯀꯧꯕ ꯑꯃꯁꯨ ꯃꯐꯝ ꯀꯌꯥꯗ ꯄꯨꯡꯉꯧ ꯉꯧꯅ ꯃꯄꯥꯟ ꯁꯥꯠꯂꯤꯅꯦ꯫ ꯍꯥꯏꯕ, ꯃꯣꯏ ꯃꯄꯥ, ꯃꯗꯨ ꯄꯥꯏꯕꯤ ꯂꯥꯛꯄꯤꯔꯨꯅꯨꯀꯣ꯫ ꯎꯟꯁꯥꯗ ꯂꯥꯏꯅꯥ ꯊꯣꯛꯍꯜꯂꯤ, ꯑꯗꯨꯒ ꯔꯦꯁꯄꯤꯔꯦꯇꯔꯤ ꯇ꯭ꯔꯦꯛ, ꯍꯥꯏꯗꯤ ꯁꯣꯔ ꯍꯣꯟꯕ ꯅꯨꯡꯉꯥꯏꯇꯕ ꯂꯥꯏꯅꯥ ꯊꯣꯛꯍꯜꯂꯤꯅ ꯍꯥꯏꯅꯕꯅꯤꯀꯣ꯫ ꯃꯍꯧꯁꯥꯒꯤ ꯂꯥꯌꯦꯡꯗ ꯂꯨꯞꯆꯕꯤ ꯃꯃꯥꯅ ꯌꯥꯗ꯭ꯔꯕ ꯄꯥꯝꯕꯤꯁꯤꯡꯁꯤꯗꯤ ꯀꯔꯤ ꯑꯣꯏꯔꯝꯂꯅꯤ? ꯑꯣ, ꯀꯌꯥꯗ ꯊꯨꯅ ꯍꯣꯡꯈ꯭ꯔꯕ ꯃꯇꯝꯅꯣ꯫ ꯍꯛꯆꯥꯡꯗ ꯁꯣꯛ ꯄꯟꯕ ꯊꯣꯛꯄ ꯌꯥꯎꯔꯛꯄꯗ ꯂꯝꯕꯤꯒꯤ ꯃꯇꯥꯏꯗ ꯇꯨꯔꯦꯟ ꯃꯄꯥꯟꯗ ꯍꯧꯔꯤꯕ ꯇꯦꯔꯥ ꯄꯥꯏꯕꯤ ꯃꯅꯥꯅ ꯁꯨꯔꯨ ꯁꯨꯔꯨ ꯅꯣꯏꯔꯒ ꯃꯍꯤ ꯁꯨꯝꯖꯤꯟꯅꯔꯝꯃꯤ꯫ ꯑꯗꯨꯕꯨ ꯍꯧꯖꯤꯛꯇꯤ ꯀꯤꯔꯦꯗꯣ꯫ ꯃꯥꯂꯦꯝꯁꯤꯗ ꯍꯤꯗꯥꯛ ꯀꯥꯟꯅꯕ ꯄꯥꯝꯕꯤ ꯃꯈꯜ 10,000ꯃꯨꯛ ꯂꯩꯕꯒꯤ ꯃꯅꯨꯡꯗ ꯃꯅꯤꯄꯨꯔꯗ ꯃꯈꯜ 500ꯔꯣꯝ ꯍꯧꯏ ꯍꯥꯏ꯫ ꯏꯁ, ꯀꯌꯥ ꯌꯥꯝꯈ꯭ꯔꯕꯅꯣ꯫ ꯑꯉꯥꯡ ꯃꯁꯥ ꯁꯥꯒꯠꯄ, ꯂꯣꯛ ꯂꯥꯏꯍꯧꯗ, ꯅꯣꯡꯃꯥꯡꯈꯥ, ꯌꯦꯅꯈꯠ, ꯁꯑꯣꯝ ꯃꯁꯤꯡꯒ ꯐꯪꯉꯗꯤ ꯂꯣꯏꯔꯦ꯫ ꯂꯩꯄꯨꯡ ꯈꯥꯡꯑꯅ ꯂꯣꯛ ꯈꯨꯕ ꯇꯤꯜ ꯂꯩꯕꯒꯤ ꯍꯤꯗꯥꯛꯅꯤ꯫ ꯀꯣꯛ ꯆꯤꯛꯄ ꯈꯣꯏꯔꯥꯏ ꯍꯧꯕꯗ ꯎꯆꯥꯟ ꯃꯆꯤ ꯇꯛꯑꯒ ꯇꯩꯅꯔꯝꯕꯒꯤ ꯎꯆꯥꯟ ꯃꯇꯦꯛ ꯍꯧꯖꯤꯛ ꯐꯥꯎꯕ ꯂꯩꯔꯤꯅꯦ꯫ ꯁꯑꯣꯝ ꯃꯁꯤꯡꯒ ꯍꯥꯏꯕꯕꯨ ꯀꯔꯤꯅꯣ? ꯍꯩ, ꯁꯑꯣꯝ ꯍꯥꯏꯕ ꯁꯥ ꯑꯗꯨꯒꯤ ꯃꯁꯤꯡꯈꯥꯅꯤ꯫ ꯈꯥꯈ꯭ꯔ ꯄꯣꯠꯅꯤ꯫ ꯁꯥꯕꯦꯡ ꯃꯆꯤ, ꯌꯣꯡꯃꯨ ꯃꯀꯣꯛ, ꯎꯆꯦꯛ ꯂꯥꯡꯃꯩꯗꯣꯡ ꯃꯆꯤꯟꯁꯨ ꯂꯥꯏ ꯐꯠꯇꯕ ꯁꯔꯣꯏ ꯉꯥꯔꯣꯏ ꯇꯥꯟꯊꯣꯛꯄꯗ ꯁꯤꯖꯤꯟꯅꯩ꯫ ꯍꯧꯖꯤꯛꯄꯨꯗꯤ ꯃꯈꯣꯏ ꯐꯅꯕ ꯑꯐꯕ ꯍꯤꯗꯥꯛ ꯑꯣꯏꯔꯕꯁꯨ, ꯑꯩ ꯁꯥ ꯎꯆꯦꯛꯁꯤꯡꯁꯦ ꯐꯥꯕ ꯍꯥꯠꯄ ꯁꯨꯡꯌꯥ ꯌꯥꯗꯦꯀꯣ꯫ ꯍꯛꯆꯥꯡꯗ ꯅꯨꯡ ꯂꯩꯕꯗ ꯍꯩꯔꯣꯡꯀꯥꯛ, ꯀꯤꯍꯣꯝꯃꯥꯟ ꯌꯥꯝ ꯀꯥꯟꯅꯩ꯫ ꯆꯣꯉꯥꯔꯥꯕꯒ ꯀꯣꯡꯉꯧ ꯌꯦꯟꯒ ꯊꯣꯡꯉꯒ ꯆꯥꯕꯁꯨ ꯐꯩ ꯍꯥꯏ꯫ ꯅꯝꯊꯤꯈ꯭ꯔꯕ ꯁꯦꯛꯄꯤ ꯐꯥꯎꯕ ꯑꯉꯥꯡ ꯃꯁꯥ ꯐꯅꯕ ꯆꯥꯅꯔꯤꯅꯤ ꯀꯩꯅꯣ꯫ ꯃꯅꯥ ꯃꯁꯤꯡꯒꯤ ꯍꯤꯗꯥꯛꯁꯤꯡꯁꯦ ꯃꯌꯥ ꯀꯜꯂ ꯀꯜꯂꯁꯨ ꯂꯩꯖꯥꯠꯅꯤ꯫ ꯑꯉꯥꯡ ꯑꯣꯏꯔꯤꯉꯩꯗ ꯂꯥꯏꯑꯣꯛ ꯇꯤꯜꯂꯣꯛꯇꯅꯕ ꯍꯥꯏꯗꯅ ꯏꯃꯥꯅ ꯑꯩꯉꯣꯟꯗ ꯑꯣ ꯍꯤꯗꯥꯛ ꯃꯔꯨ ꯃꯆꯦꯠ ꯈꯔ ꯂꯤꯛ ꯑꯣꯏꯅ ꯁꯤꯕꯤꯌꯦ꯫ ꯉꯥꯏꯍꯥꯛ ꯂꯩꯔꯒ ꯑꯩꯁꯤ ꯕꯣꯝ ꯇꯨꯔꯒ ꯈꯣꯡ ꯐ꯭ꯔꯤꯡ ꯐ꯭ꯔꯤꯡ ꯀꯥꯎꯔꯒ ꯂꯩ ꯍꯥꯏ꯫ ꯃꯇꯥ ꯆꯥꯔꯨꯕꯗꯒꯤ ꯂꯩꯀꯥꯏꯒꯤ ꯃꯥꯏꯕ ꯑꯃ ꯂꯥꯛꯇꯅ ꯑꯣꯛ ꯍꯤꯗꯥꯛ ꯄꯔꯦꯡꯗꯨ ꯂꯧꯊꯣꯛꯄꯗꯒꯤꯗꯤ ꯐꯔꯛꯄ ꯑꯣꯏꯔ ꯃꯥꯜꯂꯦꯗꯅ ꯑꯩꯗꯤ꯫ ꯁꯤꯔꯣꯏꯗ꯭ꯔꯥ ꯍꯥꯏꯕ ꯑꯗꯨꯕꯣ? ꯀꯨꯏꯗ꯭ꯔꯤꯕ ꯋꯥꯔꯤꯅꯤ꯫ ꯑꯩꯈꯣꯏ ꯑꯗꯨꯋꯥꯏꯗ ꯅꯨꯄꯥ ꯑꯃꯅ ꯃꯈꯣꯡ ꯍꯥꯝꯕ ꯌꯥꯅꯕ ꯍꯥꯏꯗꯅ ꯀꯦꯒꯦ ꯃꯔꯨ 10ꯃꯨꯛ ꯆꯥꯔꯨꯕꯗꯒꯤ, ꯑꯁ, ꯈꯣꯡ ꯍꯥꯝꯊꯗꯅ ꯁꯤꯔꯝꯗꯧꯏ꯫ ꯍꯩꯃꯥ꯫ ꯗꯣꯛꯇꯔ ꯑꯃꯨꯛ ꯌꯧꯅꯩꯗꯅ꯫ ꯑꯗꯨꯅꯤ ꯏꯕꯦꯝꯃ, ꯑꯩꯈꯣꯏꯒꯤ ꯃꯍꯧꯁꯥꯒꯤ ꯂꯥꯌꯦꯡꯗ ꯁꯤꯖꯤꯟꯅꯔꯤꯕ ꯃꯅꯥ ꯃꯁꯤꯡꯁꯤꯡꯁꯦ ꯍꯤꯗꯥꯛ ꯌꯥꯝꯅꯗꯤ ꯀꯥꯟꯅꯕ, ꯍꯣꯏ꯫ ꯑꯗꯨꯕꯨ ꯁꯤꯖꯤꯟꯅꯕꯒꯤ ꯍꯤꯗꯥꯛꯀꯤ ꯆꯥꯡ ꯈꯪꯗꯕꯅꯅꯦ, ꯀꯤꯅꯤꯡꯉꯥꯏ ꯑꯣꯏꯔꯤꯕꯅꯤꯅꯦ꯫ ꯄꯥꯕꯨꯡ꯫ ꯃꯁꯤꯕꯨ ꯅꯤꯌꯣꯝ ꯆꯨꯝꯅ ꯍꯤꯗꯥꯛ ꯁꯨꯡꯗꯣꯛꯂꯒ ꯁꯤꯖꯤꯟꯅꯔꯕꯗꯤ ꯀꯌꯥꯝꯅ ꯀꯥꯟꯅꯅꯤ꯫ ꯂꯥꯏꯔꯤꯛ ꯍꯩꯕ ꯑꯉꯥꯡꯁꯤꯡꯅ ꯁꯔꯀꯥꯔꯒꯤ ꯊꯕꯛ ꯐꯪꯗꯦ ꯍꯥꯏꯗꯨꯅ ꯉꯥꯎꯆꯠꯅꯗꯨꯅ, ꯅꯤꯁꯥ ꯁꯤꯖꯤꯟꯅꯗꯨꯅ ꯂꯩꯒꯗꯕꯒꯤ ꯁꯔꯨꯛ, ꯑꯁꯤꯒꯨꯝꯕ ꯊꯕꯛ ꯇꯧꯕ ꯌꯥꯕꯅꯤꯅꯦꯍꯦ꯫ ꯍꯧꯖꯤꯛꯀꯤ ꯃꯇꯝꯗ ꯑꯥꯌꯨꯔꯕꯦꯗꯤꯛ ꯃꯅꯥ ꯃꯁꯤꯡꯒꯤ ꯂꯥꯌꯦꯡꯅ ꯃꯇꯝ ꯈꯔ ꯆꯪꯖꯔꯁꯨ ꯍꯛꯆꯥꯡ ꯁꯣꯛꯍꯟꯗꯦꯗꯅ ꯄꯥꯝꯅꯕ ꯍꯦꯜꯂꯛꯏ꯫ ꯑꯥꯌꯨꯁꯀꯤ ꯈꯨꯠꯁꯥ ꯃꯉꯥ ꯑꯣꯏꯔꯤꯕ ꯑꯥꯌꯨꯔꯕꯦꯗ, ꯌꯣꯒ, ꯎꯅꯥꯅꯤ, ꯁꯤꯙꯥ, ꯑꯗꯨꯒ ꯍꯣꯃꯤꯑꯣꯄꯦꯊꯤ ꯑꯄꯥꯝꯕ ꯑꯃ ꯈꯜꯂꯒ ꯇ꯭ꯔꯦꯅꯤꯡ ꯇꯧꯕꯁꯨ ꯑꯗꯨꯝ ꯌꯥꯏ꯫ ꯏꯃꯥꯗꯤ ꯌꯥꯝ ꯈꯪꯉꯦ꯫ ꯅꯃꯥꯁꯦ ꯍꯣꯃꯤꯑꯣꯄꯦꯊꯤꯒꯤ ꯍꯤꯗꯥꯛ ꯐꯥꯎꯕ ꯌꯣꯜꯂꯝꯃꯤꯕꯅꯤꯅꯦ꯫ ꯑꯣ, ꯑꯣ꯫ ꯑꯣꯖꯥ ꯑꯣꯏꯕꯒ ꯌꯨꯝ ꯄꯨꯕꯤꯅꯕ ꯂꯩꯇꯕꯒ ꯇꯣꯛꯈꯤꯕꯒꯤ ꯋꯥꯅꯤꯅꯦ꯫ ꯑꯣ꯫ ꯃꯣꯏ ꯃꯄꯥꯁꯤꯗꯤ꯫ ꯅꯃꯥꯒꯤ ꯃꯆꯤꯡꯁꯤꯗꯤꯕ ꯇꯦꯔꯥ ꯀꯛꯆꯦꯡꯅꯤꯅꯦ꯫ ꯇꯦꯔꯥ ꯀꯛꯆꯦꯡ꯫ ꯏꯕꯦꯝꯃ, ꯇꯝꯐꯥꯁꯅꯥ, ꯅꯪ ꯂꯥꯛꯏꯔꯣ? ꯏꯃꯥ, ꯆꯦꯡꯍꯤ ꯂꯨꯖꯔꯤꯕ꯭ꯔꯣ? ꯍꯣꯏꯅꯦ, ꯅꯪꯁꯨ ꯂꯨꯖꯁꯤ ꯂꯥꯎꯗꯅ꯫ ꯑꯩꯗꯤ ꯂꯨꯖꯔꯒ ꯂꯥꯛꯑꯕꯅꯦ꯫ ꯏꯃꯥꯒꯤ ꯆꯦꯡꯍꯤ ꯃꯅꯝꯁꯤꯅ ꯅꯨꯡꯁꯤꯔꯤꯕ, ꯁꯝꯅ ꯁꯥꯡꯂꯤꯕ, ꯃꯨꯁꯨꯛ ꯍꯦꯛ ꯃꯨꯔꯗꯅ꯫ ꯑꯩꯗꯤꯅꯦ ꯏꯃꯥ, ꯐꯥꯒꯤꯒ ꯖꯥꯠ ꯖꯥꯠ ꯇꯧꯅꯤꯡꯉꯛꯏꯀꯣ꯫ ꯑꯗꯨ ꯑꯣꯏꯔꯒ ꯏꯔꯨꯖꯃꯤꯟꯅꯕ ꯇꯥꯔꯦꯗꯅ, ꯅꯪꯁꯨ ꯑꯩꯁꯨ꯫ ꯅꯪꯅ ꯐꯥꯒꯤ ꯇꯧꯗꯣꯏꯗꯣ ꯑꯩ ꯈꯪꯉꯦꯕ꯫ ꯌꯦꯡꯉꯣ, ꯃꯍꯧꯁꯥꯗꯤꯅꯦ, ꯏꯃꯥ꯫ ꯑꯩꯈꯣꯏꯒꯤ ꯃꯇꯝꯗꯨꯗ ꯑꯩꯈꯣꯏ ꯄꯥꯈꯪ ꯂꯩꯁꯥꯕꯤ ꯃꯌꯥꯝ ꯄꯨꯈ꯭ꯔꯤ ꯇꯨꯔꯦꯜꯗ ꯐꯤ ꯁꯨꯃꯤꯟꯅꯩ, ꯏꯔꯨꯖꯃꯤꯟꯅꯩ꯫ ꯅꯨꯃꯤꯗꯥꯡꯗ ꯂꯤꯀꯣꯟ ꯁꯥꯟꯅꯃꯤꯟꯅꯩ, ꯃꯣꯏꯊꯥꯞ ꯅꯩꯃꯤꯟꯅꯩ꯫ ꯑꯣ꯫ ꯀꯥꯡꯁꯨꯕꯤ ꯍꯩꯉꯥꯟ ꯆꯥꯃꯤꯟꯅꯩ, ꯐꯧ ꯁꯨꯃꯤꯟꯅꯩ꯫ ꯑꯣ, ꯑꯣ꯫ ꯌꯨꯝꯗ ꯄꯥꯈꯪ ꯀꯣꯏꯔꯛꯄꯗ ꯑꯩꯈꯣꯏꯅ ꯍꯤꯗꯥꯛ ꯍꯥꯜꯂꯒ ꯄꯨꯊꯣꯛꯏ꯫ ꯑꯣ꯫ ꯀꯅꯥꯝꯇꯅ ꯀꯔꯤꯝꯇ ꯍꯥꯏꯅꯗꯦ꯫ ꯍꯧꯖꯤꯛꯀꯤꯗꯤ ꯀꯅꯥꯒꯤ ꯍꯥ ꯔꯦꯁꯇꯨꯔꯦꯟ ꯑꯗꯨ ꯑꯗꯥ, ꯑꯁ, ꯈꯪꯖ ꯂꯥꯛꯆꯗꯦꯗ ꯏꯕꯦꯝꯃ, ꯇꯥꯍꯩ ꯇꯥꯍꯩꯗꯕ ꯄꯥꯎ ꯉꯥꯛꯇ꯫ ꯃꯗꯨ ꯄꯨꯝꯅꯃꯛ ꯃꯤꯔꯝꯒꯤ ꯄꯣꯠ, ꯑꯗꯨꯒ ꯃꯤꯔꯝꯒꯤ ꯆꯠꯅꯕꯤꯅ ꯑꯩꯈꯣꯏꯒꯤ ꯄꯣꯠꯂꯝꯁꯤꯡꯗꯒꯤ ꯍꯦꯟꯅ ꯐꯩ, ꯃꯒꯨꯟ ꯂꯩ ꯍꯥꯏꯅ ꯈꯟꯅꯔꯛꯄꯗꯒꯤꯅꯤ, ꯏꯃꯥ꯫ ꯃꯤꯅ ꯈꯟꯕ ꯈꯟꯖꯁꯅꯨ, ꯏꯃꯥ ꯏꯆꯥꯗꯤ ꯈꯟꯒꯅꯨꯁꯤꯀꯣ꯫ ꯀꯩꯗꯧꯕꯩ ꯈꯟꯗꯣꯏꯅꯣ, ꯏꯃꯥ? ꯈꯜꯂꯣꯏꯁꯤ꯫ ꯃꯤꯒꯤ ꯋꯥꯔꯤ ꯇꯣꯛꯁꯤ, ꯏꯃꯥ꯫ ꯑꯩꯈꯣꯏꯒꯤ ꯋꯥꯔꯤ ꯑꯣꯏꯅ ꯈꯟꯅꯁꯦ꯫ ꯍꯣꯏꯗ꯫ ꯏꯃꯥꯒꯤ ꯆꯤꯡꯍꯤ ꯃꯅꯝꯒ ꯍꯧꯔꯤꯕ ꯍꯩ ꯂꯩꯁꯤꯡꯒ ꯑꯣꯟꯊꯣꯛꯅ ꯆꯥꯁꯤꯟ ꯆꯨꯁꯤꯟꯅꯈ꯭ꯔꯦ꯫ ꯑꯩꯗꯤ ꯃꯐꯝ ꯑꯁꯤꯗ ꯁꯨꯝ ꯂꯩꯅꯤꯡꯉꯤ꯫ ꯑꯋꯥꯕꯒ ꯂꯣꯏꯅ ꯀꯥꯎꯒꯅꯤ꯫ ꯑꯗꯣ ꯅꯪꯁꯨ ꯃꯧ ꯑꯣꯏꯅ ꯂꯥꯛꯑꯀꯥꯟꯗꯗꯤ ꯂꯩꯗꯧꯔꯁꯤꯗꯤ꯫ ꯑꯗꯨꯗꯅꯦ ꯏꯃꯥ, ꯅꯆꯥꯅꯨꯄꯥꯅꯕꯨ ꯏꯌꯥ ꯌꯥꯗꯦ꯫ ꯔꯤꯁꯥꯔꯆ ꯂꯣꯏꯁꯤꯟꯗ꯭ꯔꯤꯕꯧ ꯍꯥꯏꯗꯅ ꯑꯗꯨꯝ ꯇꯧ ꯂꯩ꯫ ꯑꯣ, ꯇꯛꯁꯤꯟꯕ ꯀꯜꯂꯨ ꯏꯃꯧꯁꯤꯗꯤ꯫ ꯉꯥꯏꯈꯣ, ꯀꯅꯥꯅꯣ ꯊꯣꯡꯒꯥꯜꯗ ꯅꯨꯄꯤ ꯃꯆꯥ ꯑꯃ ꯆꯪꯉꯛꯏꯁꯤꯕꯣ? ꯀꯅꯥꯅꯣ? ꯏꯆꯥꯒ ꯂꯥꯛꯃꯤꯟꯅꯕ ꯅꯃꯥꯟꯅꯕꯤꯔꯣ? ꯅꯠꯇꯦ, ꯅꯠꯇꯦ, ꯏꯃꯥ꯫ ꯑꯩꯗꯤ ꯏꯊꯟꯗ ꯂꯥꯛꯑꯦ꯫ ꯍꯥ? ꯀꯅꯥꯅꯣ ꯁꯤꯅ? ꯕꯦꯝꯃ! ꯕꯦꯝꯃ, ꯅꯪꯕꯨ ꯀꯅꯥꯅꯣ? ꯀꯔꯤ ꯍꯥꯏꯒꯦ? ꯑꯩꯗꯤ ꯐꯣꯔꯦꯟ ꯅꯤꯉꯣꯜꯅꯦ꯫ ꯍꯥ? ꯃꯤꯡꯅ ꯁꯛꯍꯦꯟ꯫ ꯁꯛꯍꯦꯟ? ꯁꯛꯍꯦꯟꯒ ꯍꯥꯏꯗꯅ꯫ ꯁꯛꯊꯤ ꯀꯧꯒꯦꯗꯤ ꯍꯥꯏꯗ꯭ꯔꯗꯅ꯫ ꯑꯗꯨꯒ ꯐꯣꯔꯦꯟ ꯅꯤꯉꯣꯜꯒꯁꯨ ꯍꯥꯏ ꯁꯥꯔꯤ꯫ ꯍꯤꯡꯆꯥꯕꯤ ꯍꯦꯛ ꯃꯥꯜꯂꯗꯅ꯫ ꯑꯩꯒ ꯂꯩꯃꯤꯟꯅꯔꯤꯕꯁꯦ ꯇꯝꯐꯥꯁꯅꯥ ꯀꯧꯏ꯫ ꯁꯛ ꯈꯪꯅꯧ꯫ ꯈꯪꯅꯕꯒꯤ ꯀꯥꯟꯅꯒꯗꯕ ꯅꯨꯄꯤ ꯅꯠꯇꯦ꯫ ꯍꯥꯏꯃ꯫ ꯃꯍꯥꯛꯇꯤ ꯈꯨꯅꯨꯡꯒꯤ ꯆꯥꯎꯈꯠꯇꯕꯤ ꯅꯨꯄꯤꯅꯤ꯫ ꯆꯥꯎꯈꯠꯂꯦꯍꯦ ꯅꯪꯗꯤ꯫ ꯐꯤ ꯃꯆꯦꯠ ꯃꯀꯥꯏ ꯁꯦꯠꯄꯤ, ꯐꯤꯊꯨꯡꯗꯕꯤ, ꯏꯀꯥꯏ ꯈꯪꯗꯕꯤꯁꯤꯒ꯫ ꯃꯥꯏ, ꯃꯥꯏ, ꯑꯩꯗꯤꯅꯦ ꯉꯝꯖꯔꯣꯏ꯫ ꯐꯤꯖꯦꯠ ꯃꯇꯥꯗꯨꯗ ꯅꯪꯅ ꯃꯤꯌꯥꯝ ꯃꯔꯛꯇꯒ ꯀꯣꯏꯆꯠ ꯆꯠꯂꯤ꯫ ꯍꯥꯏ, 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 ꯍꯥꯏ꯫ ꯑꯩꯒꯤ ꯐꯖꯕ ꯁꯛ, ꯐꯤꯖꯦꯠꯀ ꯂꯣꯏꯅꯅ ꯁꯤꯖꯤꯟꯅꯔꯤꯕ ꯃꯃꯜ ꯌꯥꯝꯂꯕ ꯄꯥꯎꯗꯔ, ꯂꯤꯞꯁꯇꯤꯛ, ꯀꯥꯖꯟ, ꯃꯤꯌꯥꯝꯅ ꯃꯃꯤꯠ ꯀꯨꯞꯅꯗ꯭ꯔꯤꯕꯁꯤꯗ ꯅꯪꯗꯤ ꯀꯜꯂꯛꯏꯅꯤꯅꯦ꯫ ꯍꯥꯏꯃ꯫ ꯈꯨꯅꯨꯡꯒꯤ ꯅꯨꯄꯤ, ꯃꯄꯥꯟ ꯊꯣꯛꯇꯕꯤ, ꯀꯩꯅꯣꯅꯦ? ꯃꯇꯝꯒꯤ ꯏꯔꯥꯡ ꯈꯪꯗꯕꯤ꯫ ꯍꯥꯏꯃ, ꯃꯥ꯫ ꯌꯦꯡꯖꯧꯋꯣ, ꯀꯩꯅꯣ ꯃꯣꯏꯅ ꯇꯧꯔꯤꯁꯤꯕꯣ? ꯅꯕꯦꯝꯃ ꯑꯩꯗꯤ ꯁꯃꯨꯗ꯭ꯔ ꯇꯔꯦꯠ ꯂꯥꯜꯂꯒ ꯃꯥꯂꯦꯝ ꯁꯤꯟꯅ ꯀꯣꯏꯔꯤꯕꯤꯅꯤ꯫ ꯍꯣ, ꯑꯩꯅ ꯇꯧꯔꯤꯕꯁꯦ ꯐꯦꯁꯟꯅꯦ, ꯐꯦꯁꯟ꯫ ꯍꯣꯏ ꯏꯕꯦꯝꯃ, ꯐꯦꯁꯟ ꯍꯩꯕꯤ꯫ ꯁꯤꯗꯤ? ꯃꯤꯌꯥꯝ ꯃꯔꯛꯇ ꯅꯪꯕꯨ ꯌꯦꯡꯅꯔꯤꯕꯗꯣ, ꯅꯪꯕꯨ ꯐꯖꯩ ꯍꯥꯏꯗꯅ ꯀꯜꯂꯛꯇꯨꯅ ꯌꯦꯡꯅꯕ ꯅꯠꯇꯦ꯫ ꯍꯔꯥꯎꯔꯨꯅꯨ꯫ ꯅꯪꯕꯨ ꯀꯤ, ꯇꯨꯀꯠꯆꯩ, ꯑꯉꯥꯎꯕꯤ ꯃꯥꯜꯂꯦ ꯍꯥꯏꯗꯅ ꯌꯦꯡꯅꯔꯤꯅꯦ꯫ ꯑꯩꯈꯣꯏꯒꯤ ꯐꯤꯖꯦꯠ ꯆꯥꯛꯆꯥꯗ ꯅꯈꯣꯏꯒꯤ ꯄꯥꯈꯪ ꯂꯩꯁꯥꯕꯤꯁꯤꯡꯅ ꯃꯇꯧ ꯇꯝꯅꯔꯤꯕꯁꯤꯁꯨ ꯇꯨꯀꯠꯆꯅꯕꯒꯤꯅꯤ ꯍꯥꯏꯕꯤꯒꯦꯔꯣ? ꯑꯩꯈꯣꯏꯅ ꯈꯨꯎꯗ, ꯐꯩꯒꯟꯗ ꯁꯦꯒꯥꯏ ꯍꯥꯏꯅ ꯈꯨꯟꯗꯣꯛꯈꯤꯕ ꯐꯤꯖꯣꯜ ꯅꯈꯣꯏꯒꯤ ꯁꯍꯦꯟꯕꯤ ꯍꯩꯁꯤꯡꯕꯤꯁꯤꯡꯅ ꯁꯦꯠꯂꯤꯕꯁꯤꯗꯤ ꯍꯣ ꯏꯀꯥꯏꯕꯤꯗꯔꯣ? ꯀꯔꯝꯕ ꯅꯨꯡꯁꯤꯗ꯭ꯔꯦꯗ ꯇꯧꯔꯤꯁꯤꯗꯤ? ꯃꯁꯤꯒꯤ ꯅꯨꯄꯤꯁꯦ꯫ ꯏꯃꯥ ꯏꯄꯦꯝꯃ꯫ ꯃꯥꯂꯦꯝ ꯑꯁꯤꯗ ꯑꯩꯈꯣꯏꯒꯤ ꯏꯇꯧ ꯇꯝꯗꯕ ꯀꯅꯥꯕꯨ ꯂꯩꯔꯤꯒꯦ? ꯅꯈꯣꯏꯒꯤ ꯂꯝꯁꯤꯗꯁꯨ ꯑꯩꯈꯣꯏꯒꯤ ꯃꯇꯧ ꯇꯝꯅꯕ ꯃꯤ ꯌꯥꯝꯅ ꯂꯩꯌꯦ꯫ ꯇꯝꯍꯟꯒꯗꯕꯁꯨ ꯋꯥꯠꯂꯤ꯫ ꯃꯗꯨ ꯍꯥꯏꯒꯦ ꯂꯥꯛꯄꯅꯤ ꯀꯩꯅꯣ꯫ ꯏꯃꯥ, ꯃꯥꯅ ꯍꯥꯏꯔꯤꯕꯁꯦ ꯊꯥꯖꯕꯤꯔꯨꯅꯨꯀꯣ꯫ ꯃꯍꯥꯛꯇꯤꯅꯦ, ꯁꯝꯄꯨ ꯄꯦꯀꯦꯠꯇ ꯌꯦꯛꯄꯤ ꯍꯤꯡꯆꯥꯕꯤ ꯃꯥꯟꯕꯤꯗꯨꯅꯦ꯫ ꯀꯣꯛ ꯂꯨꯖꯅꯕꯗꯣ꯫ ꯑꯗꯨꯗꯤ ꯅꯪꯁꯨ ꯁꯪꯕ꯭ꯔꯩ ꯅꯠꯇ꯭ꯔꯣ? ꯑꯗꯨꯒ ꯏꯃꯥꯗ ꯇꯝꯐꯥ ꯁꯅꯥ ꯀꯀꯥ ꯍꯥꯏꯗꯅ ꯑꯣꯏꯗꯕ ꯉꯥꯡꯂꯤꯕ ꯀꯔꯤꯒꯤꯅꯣ? ꯑꯣ, ꯁꯪꯕ꯭ꯔꯩ ꯑꯩꯗꯤ ꯂꯝꯁꯤꯒꯤ ꯂꯩꯅꯦ꯫ ꯃꯅꯝꯅ ꯄꯨꯛꯅꯤꯡ ꯍꯨꯕ, ꯍꯤꯗꯥꯛꯁꯨ ꯀꯥꯟꯅꯕ꯫ ꯂꯩꯅꯝꯅ ꯄꯨꯛꯅꯤꯡ ꯍꯨꯕ ꯀꯀꯥꯏꯗꯅ ꯁꯛꯊꯤꯕꯤ꯫ ꯅꯪꯕꯨ ꯅꯁꯥꯒꯤ ꯍꯧꯔꯛ ꯋꯥꯔꯤ ꯀꯥꯎꯔꯕ꯭ꯔꯣ? ꯅꯪꯕꯨ ꯁꯟ ꯑꯁꯤꯕ ꯑꯄꯨꯝꯕ ꯀꯨꯞꯅꯩ, ꯁꯟ ꯀꯨꯞꯅꯩ ꯍꯥꯏꯕꯗꯨ ꯅꯠꯇ꯭ꯔꯣ? ꯍꯥ? ꯅꯁꯥꯒꯤ ꯄꯨꯋꯥꯔꯤ ꯐꯥꯛꯂꯕꯗꯤ ꯈꯨꯝꯕ ꯉꯝꯂꯤꯔꯣꯏꯅꯦ, ꯁꯛꯊꯤꯕꯤ꯫ ꯏꯁ, ꯅꯪꯗꯤ ꯄꯨꯋꯥꯔꯤ ꯐꯖꯔꯦꯍꯦ꯫ ꯁꯝꯄꯨ ꯍꯥꯏꯕꯕꯨ ꯈꯣꯡ ꯈꯨꯠꯅ ꯐꯤ ꯁꯨꯕꯒꯨꯝ ꯁꯨꯔꯨ ꯁꯨꯔꯨ ꯅꯣꯏꯕ ꯍꯥꯏꯕ ꯅꯠꯇ꯭ꯔꯣ? ꯍꯣ, ꯏꯀꯥꯏ ꯈꯪꯗꯕꯤ, ꯇꯨꯛ ꯇꯨꯝ ꯇꯨꯀꯠꯆꯩ꯫ ꯑꯦ, ꯇꯨꯀꯠꯆꯔꯤꯕꯗꯤ ꯅꯪꯅꯤꯅꯦ, ꯏꯕꯦꯝꯃ꯫ ꯑꯄꯨꯝ ꯑꯁꯥꯅ ꯀꯨꯞꯄꯤ, ꯀꯔꯤ? ꯁꯛꯊꯤꯕꯤ꯫ ꯑꯄꯨꯝ ꯑꯁꯥ ꯀꯨꯞꯂꯕꯁꯨ ꯅꯕꯦꯝꯃ ꯑꯩꯗꯤꯅꯦ, ꯂꯩꯅꯝ ꯆꯦꯟꯕꯤ ꯆꯤꯡꯍꯤ ꯃꯌꯥ꯫ ꯅꯨꯄꯤ ꯑꯣꯏꯕꯁꯤꯡꯅ ꯅꯤꯡꯗꯨ ꯌꯩꯅ ꯁꯥꯡꯂꯤꯕ ꯁꯝ, ꯇꯅꯥꯞ ꯇꯅꯥꯞ ꯃꯨꯁꯨꯛ ꯃꯨꯅ ꯐꯖꯍꯜꯂꯤꯕꯁꯦ ꯈꯪꯉꯕ꯭ꯔꯥ? ꯑꯦ, ꯍꯥꯏꯌꯣ, ꯅꯈꯣꯏꯒꯤ ꯑꯗꯨꯒꯨꯝꯕ ꯑꯁꯥꯡꯕ ꯁꯝꯗ ꯑꯃꯣꯠꯄ ꯆꯤꯡꯍꯤ ꯂꯨꯖꯔꯒ ꯍꯤꯛꯄꯤ ꯃꯌꯥꯝ ꯌꯣꯛꯂꯤꯕꯗꯨꯕꯨ ꯑꯐꯕꯔꯣ? ꯆꯥꯛ ꯊꯣꯡꯂꯤꯉꯩꯗ ꯍꯤꯛꯄꯤꯅ ꯆꯤꯛꯂꯛꯄꯗꯒꯤ ꯈꯥꯡꯕ ꯉꯝꯗꯗꯨꯅ ꯀꯣꯛ ꯍꯣꯠꯂꯦ꯫ ꯆꯥꯛ ꯌꯦꯟꯁꯥꯡꯗ ꯁꯝ ꯇꯥꯁꯤꯟꯗꯨꯅ ꯅꯅꯦꯝ ꯅꯀꯨꯅ ꯆꯩꯕꯤꯔꯤꯗꯨꯕꯨ ꯏꯀꯥꯏꯗꯔꯣ? ꯈꯨꯝꯃꯨꯅꯦ, ꯏꯀꯥꯏꯗꯔꯣꯕ? ꯅꯀꯣꯛꯇ ꯂꯨꯄꯧ ꯂꯩꯕꯕꯨ ꯑꯐꯕꯔꯣ? ꯍꯧꯖꯤꯛ ꯃꯍꯧꯁꯥꯒꯨꯝꯅ ꯅꯈꯣꯏꯒꯤ ꯀꯣꯛꯇ ꯂꯨꯄꯧ ꯍꯤꯛ ꯂꯩꯔꯤꯕꯔꯣ? ꯄꯨꯝꯅꯃꯛ ꯑꯩ ꯂꯥꯛꯄꯗꯒꯤ ꯐꯔꯕꯅꯦ, ꯐꯔꯕ꯫ ꯅꯕꯦꯝꯃ, ꯑꯩꯗꯤꯅꯦ, ꯂꯥꯏꯒꯨꯝꯕꯅꯦ, ꯂꯥꯏꯒꯨꯝꯕ꯫ ꯂꯥꯏꯕꯛ ꯀꯠꯂꯣ, ꯑꯩꯕꯨ ꯙꯨꯞ ꯊꯥꯎꯃꯩ ꯀꯠꯂꯣ꯫ ꯍꯥꯍꯥꯌꯣ, ꯅꯣꯛꯇꯨꯝ ꯅꯣꯛꯅꯤꯡꯉꯤꯅꯦ꯫ ꯁꯕꯤꯅ ꯃꯃꯥ ꯍꯦꯛ ꯅꯣꯛꯅꯔꯗꯅ꯫ ꯅꯍꯥꯛ ꯂꯥꯛꯄꯗꯒꯤ ꯑꯩꯈꯣꯏꯒꯤ ꯂꯩꯁꯥꯕꯤ ꯃꯧꯁꯤꯡ ꯁꯝ ꯇꯨꯕꯠ ꯇꯨꯕꯠ ꯀꯛꯊꯠꯇꯅ ꯉꯥꯅꯨ ꯃꯃꯩ ꯃꯥꯟꯁꯦ ꯐꯖꯕ꯭ꯔꯣ? ꯌꯦꯡꯉꯨꯅꯦ, ꯅꯍꯥꯛ ꯊꯦꯡꯅꯔꯨꯕꯗꯒꯤ ꯂꯩꯁꯥꯕꯤ ꯀꯌꯥ ꯄꯣꯛꯅ ꯄꯨꯡꯉꯧ ꯉꯧꯗꯅ ꯃꯌꯨꯝ ꯄꯥꯟꯕ ꯁꯤꯠꯂꯦ꯫ ꯄꯣꯛ ꯍꯧꯕ ꯈꯪꯗꯅꯕ ꯑꯉꯥꯡꯕ, ꯑꯉꯧꯕ, ꯀꯔꯤ ꯀꯔꯤꯅꯣ ꯃꯆꯨ ꯑꯃꯨꯛ ꯁꯪꯖꯜꯂꯦ꯫ ꯃꯆꯨꯗꯨꯕꯨ ꯍꯨ ꯌꯥꯎꯗ꯭ꯔꯣ? ꯃꯗꯨꯅ ꯍꯛꯆꯥꯡ ꯁꯣꯛꯍꯜꯂꯣꯏꯗ꯭ꯔꯣ? ꯍꯥꯏꯌꯨꯅꯦꯍꯦ ꯐꯣꯔꯦꯟ ꯅꯨꯄꯤ, ꯃꯗꯨꯅ ꯍꯛꯆꯥꯡ ꯁꯣꯛꯍꯜꯂꯣꯏꯗ꯭ꯔꯣ? ꯏꯔꯨꯖꯕꯗ ꯏꯁꯤꯡ ꯃꯣꯠꯍꯜꯂꯣꯏꯗ꯭ꯔꯣ? ꯍꯥꯏꯌꯨꯅꯦ ꯐꯣꯔꯦꯟ ꯅꯨꯄꯤ, ꯅꯪ ꯍꯥꯏꯌꯨ ꯍꯤꯡꯆꯥꯕꯤ꯫ ꯅꯈꯣꯏ ꯍꯛꯆꯥꯡ ꯁꯣꯛꯀꯦꯔꯥ ꯁꯣꯛꯂꯣꯏꯔꯥ, ꯑꯩꯈꯣꯏꯗꯤ ꯍꯔꯥꯎꯔꯤꯕꯅꯦ, ꯍꯔꯥꯎꯔꯤꯕ꯫ ꯅꯈꯣꯏꯒꯤ ꯊꯥꯏꯅꯗꯒꯤ ꯂꯩꯔꯛꯄ ꯆꯤꯡꯍꯤ ꯂꯨꯖꯕꯒꯤ ꯆꯠꯅꯕꯤ ꯃꯥꯡꯍꯜꯂꯦ꯫ ꯆꯥꯎꯈꯠꯇꯕ ꯈꯨꯅꯨꯡꯒꯤ ꯃꯅꯥ ꯃꯁꯤꯡꯒꯤ ꯂꯥꯌꯦꯡꯁꯨ ꯃꯊꯪ ꯃꯊꯪ ꯀꯥꯎꯍꯟꯒꯦ ꯈꯟꯒꯅꯤ꯫ ꯑꯗꯨꯗꯤꯅꯦ, ꯇꯝꯐꯥ ꯁꯅꯥ ꯂꯩꯔꯤꯉꯩꯗ ꯅꯇꯤꯛ ꯅꯠꯇꯦ꯫ ꯃꯤꯒꯤ ꯃꯌꯨꯝꯗ ꯂꯥꯛꯑꯒ ꯆꯥꯎꯕꯒ ꯁꯥꯔꯗꯅ꯫ ꯍꯣꯏ ꯏꯕꯦꯝꯃ, ꯍꯧꯖꯤꯛ ꯈꯨꯅꯨꯅ ꯃꯊꯣꯡꯗ ꯀꯟꯕꯒꯤ ꯃꯇꯝ ꯅꯠꯇꯔꯦ꯫ ꯊꯥꯗꯣꯛꯂꯣ, ꯀꯥꯟꯅꯔꯣꯏ ꯀꯩꯁꯨ꯫ ꯑꯗꯨꯗꯤ ꯑꯩꯈꯣꯏ ꯑꯅꯤ ꯑꯉꯝꯕ ꯈꯪꯗꯣꯛꯅꯕ ꯇꯥꯔꯦ꯫ ꯁꯦꯔꯥ ꯃꯤ ꯎꯁꯤꯠꯇꯕ ꯁꯥꯔꯗꯅ꯫ ꯅꯁꯝꯗꯣ ꯀꯣꯛ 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 ꯂꯥꯎ, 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 ꯂꯥꯎ꯫ ꯅꯪꯅ ꯉꯝꯃꯒ ꯐꯣꯏꯌꯨ ꯂꯥꯎꯕ꯫ ꯅꯪꯅ ꯁꯝ ꯐꯣꯏꯔꯒ ꯑꯩꯅ ꯊꯕꯤ ꯈꯣꯛꯇꯨꯅ ꯂꯩꯒꯗ꯭ꯔꯣ? ꯂꯥꯎ, ꯂꯥꯎ, ꯂꯥꯎ꯫ ꯑꯉꯝꯕ ꯈꯪꯗꯣꯛꯂꯁꯤ ꯂꯥꯛꯑꯣ꯫ ꯁꯦ, ꯁꯦ, ꯅꯪ ꯈꯪꯕ꯭ꯔꯥ ꯅꯪ? ꯅꯪ ꯈꯪꯕ꯭ꯔꯥ? ꯑꯩ ꯏꯃꯥ! ꯑꯩ ꯏꯃꯥ! ꯍꯩꯃꯥ, ꯃꯥ, ꯍꯩꯃꯥ, ꯃꯁꯝ ꯐꯣꯏꯅꯔꯦ꯫ ꯅꯨꯡꯁꯤꯅꯕ ꯇꯥꯔꯦ꯫ ꯑꯣ, ꯀꯅꯥ ꯀꯅꯥ ꯂꯩꯒꯦ? ꯅꯨꯄꯤ ꯑꯅꯤ ꯈꯠꯅꯔꯦ꯫ ꯂꯩꯃ, ꯂꯩꯃ, ꯀꯩꯗꯧꯔꯒꯦꯅꯦ ꯅꯪꯕꯣ? ꯁꯦ, ꯁꯦ, ꯍꯧꯒꯠꯂꯣ, ꯍꯧꯒꯠꯂꯨꯅꯦ꯫ ꯅꯁꯥꯗꯣ ꯑꯝꯇ ꯂꯦꯡꯉꯨꯁꯦꯅꯦ꯫ ꯅꯁꯥ ꯍꯨꯃꯥꯡꯅ ꯄꯨꯡꯆꯣꯠ ꯆꯣꯠꯂꯦꯅꯦ꯫ ꯂꯩꯃ, ꯃꯅꯤ ꯂꯩꯃ꯫ ꯍꯩꯃꯥ꯫ ꯀꯔꯤꯅꯣ ꯅꯪꯅ ꯑꯗꯨꯛ ꯀꯟꯅ ꯂꯥꯎꯔꯤꯗꯨꯕꯣ, ꯍꯥ? ꯃꯣꯏ ꯃꯄꯥ꯫ ꯍꯩ, ꯀꯩꯗꯧꯔꯒꯦꯅꯦ? ꯃꯪꯗ ꯑꯩꯈꯣꯏ ꯇꯝꯐꯥꯁꯅꯥꯒ ꯀꯩꯗꯧꯔꯕ? ꯐꯣꯔꯦꯟ ꯅꯨꯄꯤꯅꯤ ꯍꯥꯏꯕꯤ ꯑꯃꯒ ꯆꯦꯡꯍꯤ ꯂꯨꯖꯕ ꯐꯩ ꯐꯠꯇꯦ ꯍꯥꯏꯕꯒꯤ ꯃꯔꯝꯗ ꯈꯠꯅꯔꯝꯃꯤ꯫ ꯍꯥ? ꯏꯁ, ꯃꯁꯝ ꯐꯣꯏꯅꯔꯝꯃꯤꯅꯦ꯫ ꯍꯩ, ꯑꯗꯨꯗꯤ ꯀꯅꯥꯅ ꯉꯝꯃꯤ ꯃꯈꯣꯏ ꯑꯅꯤꯗꯨꯗꯤ, ꯍꯥ? ꯃꯄꯥꯅ ꯍꯧꯗꯣꯔꯛꯄꯅ ꯍꯥꯜꯂꯦ꯫ ꯑꯉꯝꯕ ꯈꯪꯅꯈꯤꯗ꯭ꯔꯦ꯫ ꯑꯩꯗꯤ ꯌꯥꯝ ꯅꯣꯛꯅꯤꯡꯉꯤꯗ꯫ ꯃꯇꯝꯒꯤ ꯀꯜꯂꯕ ꯏꯔꯩꯗ ꯂꯨꯞꯈ꯭ꯔꯁꯨ ꯏꯔꯣꯟ ꯅꯨꯡꯅ꯫ ꯑꯩꯈꯣꯏꯒꯤ ꯂꯟꯅꯤ ꯅꯈꯣꯏꯁꯦ꯫